ꯃꯛꯇꯗ ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯈꯨꯗꯤꯡꯃꯛꯄꯨ ꯑꯩꯅ ꯇꯔꯥꯝꯅ ꯑꯣꯛꯆꯔꯤ ꯃꯌꯥꯝ ꯕ꯭ꯂꯣꯛꯁꯤꯁꯦ ꯁꯨꯝ ꯍꯧꯔꯒꯦ ꯑꯩ ꯀꯦꯟꯇꯤꯟꯗ ꯆꯠꯂꯤ ꯃꯌꯥꯝ ꯍꯧꯖꯤꯛ ꯀꯦꯟꯇꯤꯟ ꯌꯧꯔꯒ ꯀꯔꯤ ꯀꯔꯤ ꯂꯩꯕꯗꯣ ꯎꯠꯂꯛꯀꯦ ꯃꯌꯥꯝ ꯃꯈꯥ ꯇꯥꯅ ꯌꯦꯡꯃꯤꯟꯅꯁꯤ ꯏꯆꯥ ꯅꯨꯄꯤ ꯑꯅꯤꯁꯦ ꯊꯣꯛꯂꯛꯏ ꯀ꯭ꯂꯥꯁꯇꯒꯤ ꯃꯔꯤꯁꯨ ꯒꯥꯔꯤꯗ ꯍꯥꯞꯆꯤꯜꯂꯒ ꯀꯦꯟꯇꯤꯟꯗ ꯄꯨꯈꯤꯒꯦ ꯂꯥꯛꯑꯣ ꯂꯥꯛꯑꯣ ꯅꯨꯡꯁꯥꯒꯤ ꯀꯩꯅꯣ ꯌꯥꯝ ꯐꯖꯩ ꯃꯌꯥꯝ ꯉꯁꯤꯗꯤ ꯀꯦꯟꯇꯤꯟꯁꯨ ꯑꯃꯨꯛ ꯕꯟ ꯑꯣꯏꯔꯝꯃꯦ ꯅꯨꯡꯉꯥꯏꯇꯦ ꯄꯣꯠꯁꯦ ꯂꯩꯉꯩ ꯂꯥꯛꯑꯒ ꯕꯟ ꯑꯣꯏꯔꯝꯃꯦ ꯃꯣꯜꯗ ꯑꯣꯏꯅ ꯂꯥꯛꯑꯦ ꯔꯤꯐꯥꯏꯅꯔꯤ ꯃꯣꯜꯗ ꯑꯁꯤꯅ ꯐꯔꯦ ꯑꯩꯈꯣꯏꯒꯤꯗꯤ ꯃꯆꯥ ꯃꯆꯥꯁꯦ ꯁꯤꯁꯨ ꯁꯨꯝ ꯄꯣꯠꯊꯣꯛꯇꯕꯅꯤ ꯊꯝꯕꯗ ꯀꯥꯟꯅꯕꯅꯤ ꯁꯦ ꯑꯩꯗꯤ ꯁꯤꯒ ꯑꯣꯏꯅ ꯀꯛꯁꯟꯅꯕꯅ ꯐꯔꯦ ꯕꯗꯥꯝ ꯀꯥꯖꯨ ꯃꯌꯥꯝ ꯀꯦꯟꯇꯤꯟ ꯆꯠꯂꯒ ꯀꯦꯟꯇꯤꯟ ꯊꯤꯡꯉꯝꯃꯦ ꯕꯟ ꯑꯣꯏꯔꯝꯃꯦ ꯑꯗꯣ ꯃꯣꯜꯗꯒꯤ ꯑꯣꯏꯅ ꯂꯩꯔꯦ ꯑꯩꯒꯤ ꯉꯁꯤꯒꯤ ꯂꯩꯔꯛꯏꯕ ꯄꯣꯠ ꯆꯩꯁꯤꯡꯁꯦ ꯑꯁꯤꯅꯤ ꯃꯌꯥꯝ ꯑꯩꯅ ꯊꯣꯡꯕ ꯆꯥꯛ ꯏꯟꯁꯥꯡ ꯂꯣꯏꯔꯦ ꯈꯥꯃꯦꯟ ꯑꯈꯥꯕ ꯑꯃ ꯃꯦꯠꯂꯦ ꯀꯣꯠꯅꯕ ꯑꯃ ꯂꯩꯔꯦ ꯈꯥꯃꯦꯟ ꯑꯁꯤꯟꯕꯤ ꯀꯥꯡꯁꯣꯏ ꯑꯃ ꯂꯩꯔꯦ ꯉꯥ ꯊꯣꯡꯕ ꯑꯃ ꯂꯩꯔꯦ ꯑꯁꯤꯅꯤ ꯃꯌꯥꯝ ꯉꯁꯤꯒꯤ ꯃꯊꯦꯜ ꯆꯥꯕꯗꯤ ꯎꯠꯆꯔꯔꯣꯏ ꯃꯌꯥꯝ ꯑꯁꯤꯅꯤ ꯒꯨꯗ ꯃꯣꯔꯅꯤꯡ ꯕ꯭ꯂꯣꯛꯀꯤꯁꯦ ꯁꯨꯝ ꯍꯧꯔꯦ ꯃꯌꯥꯝ ꯑꯌꯨꯛ ꯉꯟꯇꯥꯒꯤ ꯋꯥꯏꯔꯝ ꯀꯣꯜꯂꯤꯛ ꯂꯣꯏꯔꯦ ꯂꯥꯏꯒꯤ ꯙꯨꯞ ꯊꯥꯖꯔꯦ ꯁꯤꯕꯣꯡꯗ ꯈꯨꯔꯨꯝꯖꯔꯦ ꯁꯤꯗꯤ ꯁꯪꯒꯣꯜꯖꯅꯤꯅ ꯃꯌꯥꯝ ꯑꯩ ꯑꯌꯨꯛ ꯉꯟꯇꯥꯒꯤꯁꯦ ꯆꯥꯛ ꯈꯔ ꯁꯨꯝ ꯆꯥꯔꯒꯦ ꯁꯕꯖꯤ ꯈꯔꯁꯨ ꯑꯩꯅ ꯁꯨꯝ ꯃꯌꯥꯝꯅ ꯀꯣꯕꯤ ꯈꯥꯃꯦꯟ ꯑꯂꯨ ꯄꯣꯇꯣꯜ ꯀꯔꯤ ꯀꯔꯥ ꯍꯥꯞꯆꯤꯜꯂꯦ ꯃꯁꯤ ꯍꯥꯞꯆꯤꯜꯂꯒꯦ ꯁꯤꯅ ꯏꯕꯦꯟ ꯏꯃꯣꯏꯅꯨ ꯃꯥꯒꯤꯁꯨ ꯑꯩꯅ ꯉꯁꯤ ꯑꯩꯈꯣꯏꯅ ꯑꯌꯨꯛꯇ ꯁꯦꯝ ꯁꯥꯔꯤꯕ ꯍꯤꯟꯖꯥꯡꯁꯦ ꯁꯨꯝ ꯈꯔ ꯑꯉꯧꯕ ꯈꯔ ꯆꯥꯛꯁꯦ ꯇꯧꯔꯒ ꯏꯁꯤꯡꯁꯤꯒ ꯀꯠꯂꯦ ꯃꯌꯥꯝ ꯑꯌꯨꯛ ꯉꯟꯇꯥꯒꯤ ꯕ꯭ꯔꯦꯛꯐꯥꯁꯇ ꯑꯁꯤ ꯑꯣꯏꯅ ꯁꯨꯝ ꯆꯥꯖꯔꯒꯦ ꯑꯩꯈꯣꯏ ꯏꯃꯥ ꯏꯆꯥ ꯑꯍꯨꯝ ꯑꯁꯤꯅꯤ ꯃꯌꯥꯝ
ꯌꯥꯝ ꯆꯥꯗ꯭ꯔꯦ ꯈꯔ ꯈꯔ ꯑꯣꯏꯅ ꯑꯗꯨꯝ ꯑꯌꯨꯛ ꯉꯟꯇꯥꯒꯤ ꯆꯥꯛ ꯑꯣꯏꯅ ꯇꯧꯁꯜꯂꯦ ꯃꯄꯥꯁꯨ ꯌꯥꯎꯗ꯭ꯔꯦ ꯉꯁꯤꯗꯤ ꯅꯨꯡꯉꯥꯏꯇꯦ ꯃꯄꯥꯁꯨ ꯄꯣꯁꯇꯤꯡ ꯆꯠꯈ꯭ꯔꯦ ꯉꯔꯥꯡ ꯅꯨꯡꯗꯥꯡ ꯆꯠꯈꯤꯕꯅꯤ ꯑꯗꯣ ꯉꯁꯤꯗꯤ ꯌꯧꯔꯅꯤ ꯃꯥꯁꯨ ꯁꯤꯕꯁꯥꯒꯣꯔ ꯅꯥꯖꯤꯔꯥꯗꯅꯤ ꯃꯥꯅ ꯆꯠꯈꯤꯁꯦ ONGC ꯍꯥꯏ ꯃꯌꯥꯝ ꯉꯁꯤꯒꯤ ꯑꯩꯒꯤ ꯂꯥꯟꯁꯀꯤ ꯆꯥꯛ ꯌꯦꯟꯁꯥꯡ ꯃꯦꯔꯥꯃꯦꯁꯅꯤ ꯕꯣꯔꯥ ꯍꯧꯔꯦ ꯑꯃꯦꯠꯄꯤ ꯇꯧꯔꯦ ꯄꯥꯄꯔ ꯇꯧꯔꯦ ꯍꯋꯥꯏ ꯊꯣꯡꯕ ꯂꯩꯔꯦ ꯆꯅꯥ ꯗꯥꯜ ꯌꯦꯟꯗꯦꯝ ꯊꯥꯛꯑꯒ ꯑꯁꯤꯅꯤ ꯃꯌꯥꯝ ꯆꯥꯕꯗꯤ ꯎꯠꯆꯔꯔꯣꯏ ꯃꯌꯥꯝ ꯑꯩꯅ ꯁꯤꯡ ꯇꯛꯏꯗꯣ ꯁꯤꯡ KG 2ꯅꯅꯦ ꯑꯁꯤ ꯈꯛꯇ ꯑꯣꯏ ꯑꯩꯅ ꯌꯥꯝꯅ ꯀꯨꯞꯅ ꯇꯛꯇꯦ ꯈꯖꯤꯛꯇꯅꯤ ꯇꯛꯏꯁꯦ ꯑꯩ ꯗꯤꯕꯥꯗ ꯍꯟꯖꯤꯜꯂꯒꯦ ꯑꯗꯨꯒ ꯎꯠꯂꯛꯀꯦ ꯃꯌꯥꯝ ꯁꯤ ꯈꯛꯇꯪ ꯑꯣꯏ ꯌꯦꯡꯉꯣ ꯑꯩꯅ ꯁꯤꯡ ꯀꯤꯂꯣ 2ꯅ ꯇꯛꯈꯥꯏꯔ ꯃꯇꯨꯡꯗ ꯑꯁꯤ ꯈꯛꯇꯪ ꯑꯣꯏꯔꯦ ꯑꯗꯨ ꯀꯪꯉꯣꯏ ꯍꯟꯗꯛꯀꯤ ꯅꯨꯡꯁꯥꯁꯤꯒ ꯐꯖꯅ ꯅꯨꯃꯤꯠ ꯅꯤꯅꯤꯇꯪ ꯐꯧꯕꯗ ꯑꯩꯅ ꯄꯨꯡꯀꯪ ꯀꯪꯈ꯭ꯔꯦ ꯑꯗꯣ ꯁꯤꯅꯤ ꯃꯌꯥꯝ ꯑꯗꯣ ꯑꯁꯤꯅ ꯅꯨꯡꯊꯤꯟꯒꯤ ꯁ꯭ꯅꯦꯛ ꯏꯆꯥꯅꯨꯄꯤ 2ꯒꯤ ꯃꯦꯒꯤ ꯍꯧꯔꯦ ꯀꯥꯒ ꯃꯣꯏꯅꯤ ꯁꯤ ꯆꯥꯗꯣꯏꯅꯤ ꯅꯨꯡꯊꯤꯟꯒꯤ ꯍꯧꯕ ꯂꯣꯏꯖꯔꯦ ꯑꯩꯅ ꯔꯤꯌꯦꯜ ꯖꯨꯁꯁꯦ ꯈꯔ ꯊꯛꯆꯔꯒꯦ ꯑꯁꯤꯅ ꯑꯩ ꯖꯨꯁꯁꯦ ꯈꯔ ꯊꯛꯑꯒꯦ ꯍꯥꯏ ꯃꯌꯥꯝ ꯑꯁꯤꯅ ꯑꯩꯈꯣꯏ ꯃꯆꯥ 3ꯒꯤ ꯉꯁꯤꯒꯤ ꯗꯤꯅꯔꯅꯤ ꯃꯌꯥꯝ ꯊꯩꯕꯣꯡ ꯃꯔꯨꯒ ꯌꯦꯟꯗꯦꯝꯒ ꯑꯃ ꯏꯔꯣꯜꯂꯦ ꯈꯖꯤꯡ ꯑꯃ ꯇꯥꯎꯔꯦ ꯑꯗꯨꯒ ꯆꯤꯡꯅꯕꯅ ꯇꯤꯜꯍꯧ ꯑꯃ ꯇꯧꯔꯦ ꯑꯁꯤꯅꯤ ꯃꯌꯥꯝ ꯆꯥꯕꯗꯤ ꯎꯠꯆꯔꯔꯣꯏꯒꯦ ꯑꯗꯣ ꯉꯁꯤꯒꯤ ꯑꯣꯏꯅꯗꯤ ꯃꯌꯥꯝ ꯚꯤꯗꯤꯑꯣꯁꯦ ꯃꯇꯥꯡ ꯑꯁꯤꯗ ꯂꯣꯏꯁꯤꯜꯂꯒꯦ ꯑꯗꯣ ꯃꯊꯪꯒꯤ ꯚꯤꯗꯤꯑꯣꯗ ꯑꯃꯨꯛ ꯎꯅꯔꯁꯦ ꯃꯌꯥꯝ ꯕꯥꯏ ꯕꯥꯏ ꯒꯨꯗ ꯅꯥꯏꯠ ꯃꯌꯥꯝ